ꯇꯧꯗꯦꯕꯀꯣ꯫ ꯑꯇꯣꯞꯄ ꯏꯚꯦꯟꯠꯁꯀꯨꯝꯕ, ꯀꯣꯔꯄꯣꯔꯦꯠ ꯏꯚꯦꯟꯠꯁꯀꯨꯝꯕ ꯑꯗꯨꯒꯨꯝꯕꯗ ꯑꯗꯨꯝ ꯒꯤꯐ ꯑꯦꯅꯤ꯫ ꯑꯣꯀꯦ, ꯐꯥꯏꯅꯦꯜꯂꯤ ꯍꯧꯖꯤꯛ ꯌꯨꯝ ꯌꯧꯔꯦ ꯒꯥꯏꯁ꯫ ꯍꯥꯏꯗꯤ ꯑꯩ ꯉꯁꯤꯒꯤ ꯁꯤꯅꯦꯃꯥꯒꯤ ꯋꯥꯔꯤ, ꯊꯣꯏꯒꯤ ꯕ꯭ꯂꯣꯛꯀꯤ ꯋꯥꯔꯤꯁꯤꯗ ꯌꯥꯎꯔꯤꯕ ꯔꯣꯜꯁꯤꯡꯁꯦ ꯑꯗꯣ ꯑꯩ ꯉꯁꯤꯁꯦ ꯈꯤꯇꯪ ꯉꯜꯂꯞꯅ ꯍꯧꯒꯠꯂꯦ꯫ ꯉꯜꯂꯞꯅ ꯍꯧꯒꯠꯂꯒ ꯑꯦꯌꯥꯔꯄꯣꯔꯠꯇ ꯍꯥꯟꯅ ꯆꯠꯂꯦ꯫ ꯂꯥꯛꯑꯦ, ꯁꯤ ꯊꯣꯛꯂꯛꯑꯦ꯫ ꯀꯩꯅꯣ ꯅꯪ ꯃꯅꯤꯡ ꯏꯊꯪ ꯊꯪꯒꯩ ꯊꯣꯛꯂꯛꯏꯁꯤꯅ? ꯕ꯭ꯂꯣꯒꯔꯅꯤꯅ ꯈꯨꯠꯂꯥꯏꯁꯦ ꯂꯥꯟ ꯆꯪꯕꯒꯤ ꯃꯑꯣꯡꯗꯅꯤꯅꯦ ꯂꯥꯛꯏꯁꯦ꯫ ꯄꯨꯡꯈꯥꯏꯃꯨꯛ ꯉꯥꯏꯔ ꯃꯇꯨꯡꯗ ꯂꯥꯛꯑꯦ, ꯎꯅꯔꯦ꯫ ꯗꯥꯏꯔꯦꯛ ꯁꯤꯗ ꯃꯥ ꯀꯣꯜ ꯅꯨꯡ ꯂꯥꯛꯑꯦ꯫ ꯑꯗ ꯃꯥꯁꯨ ꯏꯕꯥꯏꯅ ꯂꯧ ꯂꯥꯛꯀꯅꯤ ꯍꯥꯏꯕꯅꯦꯕ꯫ ꯑꯗꯣ ꯏꯕꯥꯏꯒꯤ ꯒꯥꯔꯤꯗꯨꯗ ꯄꯣꯠꯇꯣ ꯄꯨꯔꯛꯇꯣꯏꯅꯦꯕ꯫ ꯃꯈꯥ ꯇꯥꯕ ꯋꯥꯔꯤꯗꯣ ꯍꯣꯔꯦꯟ ꯂꯤꯔꯒꯦ꯫ ꯍꯥꯏꯗꯤ ꯃꯤ ꯌꯥꯝ ꯂꯥꯡꯉꯦꯕ ꯁꯤꯗ꯫ ꯁꯤ ꯌꯥꯝ ꯐꯩ, ꯃꯩꯇꯩ ꯃꯌꯦꯛꯅ ꯊꯥꯕꯁꯦ ꯑꯃꯗꯤ꯫ ꯌꯥꯝ ꯊꯥꯖꯗꯕ ꯃꯤ ꯑꯃꯁꯨ ꯊꯦꯡꯅꯔꯦ꯫ ꯌꯦꯡꯉꯣ, ꯀꯅꯥ ꯃꯥꯟꯒꯦ ꯌꯦꯡꯉꯣ꯫ ꯃꯝꯃꯦ ꯇꯧꯔꯤꯁꯦ꯫ ꯀꯩꯅꯣ ꯇꯧꯗ꯭ꯔꯣ? ꯅꯨꯡꯉꯥꯏꯔꯦ꯫ ꯋꯥꯈꯜꯗꯤ ꯈꯤꯇꯪ ꯌꯥꯡꯉꯦ꯫ ꯁꯤꯗ ꯑꯣꯏꯇꯥꯔꯗꯤ ꯑꯩꯒꯤ ꯚꯤꯗꯤꯑꯣ ꯀ꯭ꯋꯥꯂꯤꯇꯤ ꯌꯦꯡꯕ ꯊꯤ ꯅꯨꯡꯉꯥꯏꯔꯅꯤ꯫ ꯑꯗ ꯌꯦꯡꯉꯣ, ꯃꯍꯥꯛꯀꯤ ꯀꯦꯃꯦꯔꯥꯒꯤ ꯂꯧꯕ ꯂꯥꯛꯄꯅꯦ꯫ ꯈꯣꯠꯂꯥꯏ, ꯅꯪꯅ ꯍꯥꯟꯅ ꯑꯣꯄꯟ ꯇꯧꯔꯒꯦ ꯍꯥꯏꯔꯣ ꯍꯥꯏꯁꯦ? ꯑꯟꯕꯣꯛꯁꯤꯡ ꯇꯧꯍꯧꯔꯗꯧꯅꯤ ꯀꯩꯅꯣ꯫ ꯑꯁꯤ ꯃꯈꯥ ꯇꯥꯕ ꯚꯤꯗꯤꯑꯣ ꯊꯥꯒꯠꯂꯛꯄ ꯗꯥ ꯗꯌꯥꯒꯤ ꯚꯤꯗꯤꯑꯣꯗ ꯌꯦꯡꯉꯨ, ꯐꯖꯅ ꯅꯨꯡꯉꯥꯏꯔꯅꯤ꯫ ꯍꯥꯟꯅꯁꯨ ꯅꯨꯡꯉꯥꯏ ꯂꯩꯔꯦ, ꯁꯤꯗꯤ ꯑꯃꯨꯛꯀ ꯍꯦꯟꯅ ꯅꯨꯡꯉꯥꯏꯔꯅꯤ꯫ ꯍꯥꯏꯗꯤ ꯏꯔꯣꯝꯕꯗ ꯇꯦꯅꯧ ꯃꯥꯟꯕꯤ ꯀꯣꯠꯄꯩ ꯇꯥꯏꯞꯇꯀꯣ, ꯐꯖꯅ ꯅꯨꯡꯉꯥꯏꯈꯠꯂꯛꯑꯗꯕꯅꯦ꯫ ꯑꯗꯣ ꯒꯥꯏꯁ, ꯁꯤꯒꯤ ꯄꯣꯠꯁꯛꯁꯦ ꯈꯪꯕ꯭ꯔꯥ? ꯁꯤ ꯄꯣꯠꯁꯛꯁꯦ ꯑꯩꯅ ꯅꯍꯥꯟꯃꯨꯛ ꯍꯥꯏꯗꯤ ꯑꯩꯒꯤ ꯀꯩꯅꯣꯒꯤ ꯕ꯭ꯂꯣꯛꯇ ꯍꯥꯏꯈꯤꯕꯗꯣ, ꯍꯥꯏꯗꯤ ꯑꯣꯟꯂꯥꯏꯟ ꯁꯣꯞꯄꯤꯡꯒꯤ ꯕ꯭ꯂꯣꯛꯇ ꯍꯥꯏꯈꯤꯕꯗꯣ, ꯍꯥꯏꯗꯤ ꯑꯩ ꯀꯥꯔꯠꯀ ꯁꯦꯝꯗꯅ ꯑꯗꯨꯃꯥꯏꯅ ꯇꯧꯈꯤꯕꯗꯣ ꯈꯪꯕ꯭ꯔꯥ? ꯑꯗꯣ ꯁꯤꯒꯤ ꯄꯣꯠꯁꯛꯁꯤꯅꯤꯀꯣ, ꯁꯤꯁꯦ ꯁꯔꯄ꯭ꯔꯥꯏꯁꯅꯦ꯫ ꯑꯗꯣ ꯁꯤꯁꯦ ꯍꯌꯦꯡꯒꯤ ꯕ꯭ꯂꯣꯛꯇ ꯍꯥꯏꯔꯛꯑꯒꯦ꯫ ꯍꯪꯆꯤꯠꯇꯤ ꯇꯧꯒꯗꯕ ꯄꯣꯠꯅꯦ꯫ ꯑꯗꯣ ꯍꯌꯦꯡꯒꯤ ꯕ꯭ꯂꯣꯛꯇ ꯁꯤ ꯀꯃꯥꯏꯅ ꯇꯧꯕꯅꯣ ꯈꯣꯠꯄꯅꯣ, ꯀꯃꯥꯏꯅ ꯇꯧꯒꯗꯕꯅꯣ ꯈꯣꯠꯀꯗꯕꯅꯣ, ꯍꯥꯏꯗꯤ ꯁ꯭ꯄꯦꯁꯤꯌꯦꯜ ꯑꯃꯅꯦ, ꯅꯤꯉꯣꯜ ꯆꯥꯛꯀꯧꯕ ꯃꯔꯤ ꯂꯩꯅꯅ ꯑꯩꯅ ꯇꯧꯕꯗꯤ ꯅꯠꯇꯦꯀꯣ, ꯗꯥꯏꯔꯤꯁꯤꯅ ꯇꯧꯕꯅꯦ꯫ ꯑꯗꯨꯗ ꯁꯤꯗ ꯑꯩꯁꯨ ꯃꯅꯤꯡ ꯃꯌꯥ ꯁꯨꯝ ꯈꯗꯥꯡꯗ ꯆꯠꯇꯣꯔꯦ ꯑꯩ ꯇꯣꯄꯤꯛꯁꯦ꯫ ꯑꯗꯨꯅ ꯑꯗꯨꯗ ꯆꯠꯄꯩ ꯚꯤꯗꯤꯑꯣꯗꯣ ꯑꯃꯨꯛ ꯍꯧꯔꯒꯦ꯫ ꯀꯩꯅꯣ ꯚꯤꯗꯤꯑꯣ ꯊꯥꯔꯛꯑꯒ ꯑꯩ ꯑꯗꯨꯝ ꯎꯠ ꯂꯩꯔꯝꯃꯤꯁꯤꯅ? ꯑꯦ, ꯚꯤꯗꯤꯑꯣ ꯄ꯭ꯂꯦ ꯇꯧꯔꯣ꯫ ꯋꯥꯏ, ꯏꯁꯤꯡ ꯒ꯭ꯂꯥꯁ ꯑꯝꯇ ꯍꯥꯟꯅ ꯊꯛꯆꯟꯒꯦ꯫ ꯑꯣꯀꯦ ꯒꯥꯏꯁ, ꯐꯥꯏꯅꯦꯜꯂꯤ ꯑꯩ ꯌꯨꯝ ꯌꯧꯔꯦ꯫ ꯑꯗꯨꯒ ꯃꯦꯟ ꯑꯣꯏꯕ ꯕ꯭ꯂꯣꯛꯁꯤꯒꯤ ꯃꯦꯟꯒꯤ ꯇꯥꯏꯇꯜꯒꯤ ꯕ꯭ꯂꯣꯛꯁꯤ ꯁꯦꯝꯗꯣꯏ꯫ ꯑꯗꯣ ꯄꯨꯡ 2:30 ꯇꯥꯔꯦ꯫ ꯄꯨꯡ 1:30ꯗꯩꯅ ꯄꯨꯡ 2ꯐꯥꯎꯒꯤ ꯃꯅꯨꯡꯗ ꯂꯥꯛꯀꯦ ꯍꯥꯏꯕꯅꯦ꯫ ꯑꯗꯣ ꯈꯔ ꯊꯦꯡꯗꯣꯛꯈ꯭ꯔꯦ꯫ ꯑꯗꯣ ꯑꯗꯨꯗ ꯍꯥꯟꯅ ꯆꯠꯅ ꯑꯃꯨꯛ ꯇꯧꯔꯁꯦ꯫ ꯒꯣꯔꯁꯤꯂꯥ ꯍꯣ꯫ ꯈꯤꯇꯪ ꯊꯨꯒꯠꯂꯛꯑꯗꯤ ꯇꯧꯔꯗꯕꯅꯦ꯫ ꯌꯦꯡꯉꯣ, ꯅꯣꯡꯁꯨ ꯐꯖꯅ ꯆꯨꯈꯠꯂꯦ꯫ ꯌꯦꯡꯉꯣ ꯇꯣ, ꯑꯁ꯫ ꯆꯦꯜꯂꯒꯦ ꯑꯗꯨꯗꯤ꯫ ꯌꯥꯝ ꯐꯩꯅꯦ ꯁꯤꯗꯤ꯫ ꯑꯣꯀꯦ, ꯐꯥꯏꯅꯦꯜꯂꯤ ꯍꯧꯖꯤꯛ ꯃꯐꯝꯗ ꯌꯧꯔꯦ꯫ ꯑꯗꯨꯒ ꯄ꯭ꯔꯣꯗꯛꯁꯦ ꯀꯃꯥꯏꯅ ꯇꯧꯕꯅꯣ ꯈꯣꯠꯄꯅꯣ ꯍꯥꯏꯗꯣ ꯑꯀꯨꯞꯄ ꯗꯤꯇꯦꯜꯁ ꯍꯧꯖꯤꯛ ꯄꯨꯟꯅ ꯈꯪꯃꯤꯟꯅꯔꯁꯤ꯫ ꯄꯣꯠ ꯆꯩꯁꯦ ꯍꯧꯖꯤꯛꯀꯤ ꯑꯣꯏꯅ ꯈꯪꯕ꯭ꯔꯥ, ꯁꯒꯨꯝꯕ ꯆꯥꯛꯀꯧꯕꯒꯤꯁꯦ, ꯁꯤꯁꯦ ꯄ꯭ꯔꯥꯏꯁ ꯀꯌꯥ ꯀꯌꯥ ꯄꯤꯕ ꯂꯩꯒꯦ? ꯑꯗꯣ ꯀꯌꯥꯗꯒꯤ ꯍꯧꯔꯒ ꯀꯌꯥ ꯂꯥꯁ ꯑꯣꯏꯒꯦ? ꯑꯗꯨꯒꯩꯗꯣ ꯍꯥꯟꯅ ꯍꯥꯏꯕꯤꯔꯛꯑꯣꯅꯦ ꯑꯝꯇ꯫ ꯄ꯭ꯔꯥꯏꯁꯁꯦ 250ꯗꯒꯤ ꯍꯧꯔꯒ ꯑꯞ ꯇꯨ 1000ꯒꯤ ꯃꯅꯨꯡꯗ ꯂꯣꯏ ꯂꯩꯌꯦꯕꯀꯣ꯫ ꯑꯗꯣ ꯁꯤꯒꯤ ꯄꯦꯀꯤꯡꯁꯤꯅ ꯇ꯭ꯔꯦꯗꯤꯁꯟ ꯑꯥꯏꯇꯦꯝ ꯄꯦꯀꯤꯡꯅꯦꯕ꯫ ꯑꯣꯀꯦ꯫ ꯁꯤꯗ ꯀꯩꯀꯩ ꯌꯥꯎꯒꯦ ꯑꯗꯨꯝ ꯃꯌꯥꯝ ꯌꯦꯡꯃꯤꯟꯅꯔꯁꯦ꯫ ꯍꯣꯏ, ꯌꯥꯏꯅꯦ꯫ ꯁꯤꯁꯦ ꯍꯥꯟꯅ ꯑꯝꯇ ꯍꯥꯡꯗꯣꯛꯄꯤꯌꯨ꯫ ꯄꯦꯀꯤꯡꯁꯦ ꯂꯩꯌꯦꯕ꯫ ꯑꯗꯨꯒ ꯁꯤꯗ ꯌꯥꯎꯔꯤꯕ ꯄꯣꯠ ꯆꯩꯁꯤꯡꯁꯦ ꯍꯥꯏꯐꯦꯠꯇꯪ ꯍꯥꯏꯕꯤꯌꯨꯅꯦ꯫ ꯁꯤꯁꯤꯅ ꯃꯆꯜꯒꯤ ꯆꯤꯂꯤ ꯄꯥꯎꯗꯔ꯫ ꯁꯤꯒꯤ ꯆꯤꯂꯤ ꯄꯥꯎꯗꯔꯁꯤ ꯂꯩꯔꯦꯀꯣ꯫ ꯑꯗꯨꯒ ꯁꯤꯅ ꯂꯩꯁꯅꯥꯒꯤ ꯖꯨꯁꯅꯦꯀꯣ꯫ ꯑꯗꯨꯒ ꯁꯤꯅ ꯃꯆꯜꯒꯤ ꯀꯣꯝꯕꯣ ꯄꯦꯛ ꯑꯣꯏꯅ ꯄꯤꯛꯅꯤꯛꯀꯤ ꯆꯠꯅꯕ ꯕꯦꯁ ꯐ꯭ꯔꯦꯟꯒꯤꯅꯦꯀꯣ꯫ ꯑꯗꯨꯒ ꯁꯤꯁꯤꯅ ꯂꯤꯛꯂꯥꯒꯤ ꯀꯨꯀꯤꯁ ꯑꯣꯏꯅ ꯍꯥꯞꯄꯦ꯫ ꯑꯗꯨꯒ ꯁꯤꯅ ꯁꯂꯥꯏꯒꯤ ꯍꯟꯗꯛꯀꯤ ꯊꯥꯎꯅꯦ ꯁꯤꯁꯤꯅ꯫ ꯑꯁ, ꯊꯥꯎ ꯍꯥꯏꯇꯥꯔꯦꯀꯣ꯫ ꯁꯤꯅ ꯁꯦꯛꯃꯥꯏ ꯉꯥꯔꯤ꯫ ꯑꯗꯒꯤ ꯁꯤꯅ ꯆꯥꯛꯍꯥꯎꯒꯤ ꯒꯨꯂꯥ ꯂꯩꯔꯦꯀꯣ, ꯃꯅꯤꯄꯨꯔꯒꯤ꯫ ꯑꯗꯨꯒ ꯁꯤꯒꯤ ꯕꯨꯖꯤꯌꯥꯁꯤꯁꯨ ꯆꯥꯛꯍꯥꯎꯒꯤ ꯄ꯭ꯔꯗꯛꯅꯦ꯫ ꯑꯗꯨꯒ ꯁꯤꯅ ꯃꯆꯜ ꯕꯦꯁꯟ ꯑꯣꯏꯅ ꯍꯥꯞꯄꯦ꯫ ꯑꯗꯨꯒ ꯁꯤꯅ ꯑꯣꯀꯦ ꯄꯥꯐꯣꯔ, ꯄꯥꯐꯣꯔ ꯃꯅꯤꯄꯨꯔꯒꯤ ꯄꯥꯐꯣꯔꯅꯦ ꯁꯤꯁꯤꯅ꯫ ꯑꯗꯨꯒ ꯁꯤꯒꯤꯁꯤꯅ ꯕꯣꯔꯤꯅꯦ, ꯑꯩꯈꯣꯏ ꯁꯤꯗ ꯄꯦꯀꯤꯡ ꯇꯧꯖꯕꯅꯦ ꯁꯤ ꯕꯣꯔꯤꯁꯤꯅ꯫ ꯑꯗꯨꯒ ꯁꯤꯅ ꯌꯨꯕꯤ ꯍꯥꯞꯄꯦ꯫ ꯁꯤꯒꯤ ꯐꯨꯜ ꯄꯦꯀꯦꯠꯁꯤꯗ ꯂꯨꯄꯥ 730ꯅꯦ, ꯑꯣꯜ ꯁꯤ ꯃꯦꯀꯤꯡ ꯆꯥꯔꯖ ꯌꯥꯎꯔꯒ꯫ ꯁꯤꯒꯤ ꯃꯩꯇꯩꯒꯤ ꯄꯣꯂꯥꯡꯁꯦ ꯑꯃ ꯍꯥꯞꯄꯦ꯫ ꯑꯗꯨꯒ ꯁꯤ ꯄꯦꯀꯤꯡ ꯅꯦꯠ ꯀ꯭ꯂꯣꯠꯁꯦ ꯁꯤꯃ ꯍꯥꯞꯄꯒ ꯑꯩꯒꯤ ꯁꯔꯚꯤꯁꯀꯤ ꯂꯨꯄꯥ 20 ꯑꯃ ꯄ꯭ꯂꯁ ꯇꯧꯔꯒ ꯑꯣꯜ ꯇꯣꯇꯦꯜꯗ 730ꯒꯤ ꯄꯦꯛꯅꯦ ꯁꯤꯁꯤꯅ꯫ ꯑꯗꯨꯒ ꯍꯧꯖꯤꯛꯀꯤ ꯑꯣꯏꯅꯀꯣ ꯁꯤꯗꯩ ꯃꯃꯜ ꯇꯥꯕ ꯈꯔ ꯇꯥꯗꯕꯒꯨꯝꯕꯀꯣ, ꯍꯥꯏꯗꯤ ꯄꯦꯀꯤꯡ ꯇꯧꯔ ꯂꯩꯕ ꯄꯣꯠꯀꯨꯝꯕ ꯂꯩꯕ꯭ꯔꯥ? ꯍꯥꯏꯗꯤ ꯂꯩ꯫ ꯁꯤꯒꯤ ꯑꯥꯏꯇꯦꯝꯁꯦ ꯑꯩꯈꯣꯏꯒꯤ ꯅꯥꯏꯕꯔꯁꯀꯨꯝꯕꯗ ꯍꯥꯏꯇꯥꯔꯦ, ꯌꯨꯝꯊꯪꯅꯕꯗ ꯄꯤꯕꯗꯣ, ꯑꯗꯨꯗꯨꯅꯦꯕꯀꯣ꯫ ꯁꯤꯁꯦ, ꯁꯤꯒꯤ ꯄꯦꯀꯦꯠꯁꯤꯗ ꯂꯨꯄꯥ 350ꯅꯦꯕ꯫ ꯑꯗꯨ ꯏꯁꯥꯒꯤ ꯑꯥꯏꯇꯦꯝꯗ ꯑꯗꯨꯝ ꯁꯦꯝꯕ ꯌꯥꯏꯕ꯫ ꯐꯥꯔꯁꯇ ꯑꯩꯅ ꯍꯥꯞꯄꯤꯁꯦ ꯃꯤꯛꯁꯅꯦꯕꯀꯣ꯫ ꯁꯤꯁꯤꯅ ꯕꯤꯁꯀ꯭ꯋꯤꯠ ꯑꯃ ꯍꯥꯞꯄꯦꯀꯣ, ꯅꯠꯇ꯭ꯔꯒ ꯀꯩꯅꯣꯁꯦ, ꯂꯤꯛꯂꯥ ꯀꯨꯀꯤꯁ ꯍꯥꯞꯄꯦ꯫ ꯁꯤ ꯆꯥꯛꯍꯥꯎꯒꯤ ꯕꯨꯖꯤꯌꯥꯁꯦ ꯍꯥꯞꯄꯦ, ꯑꯗꯨꯒ ꯆꯥꯛꯍꯥꯎꯒꯤ ꯒꯨꯂꯥꯁꯦ ꯑꯃ ꯍꯥꯞꯄꯦ, ꯑꯗꯨꯒ ꯁꯤ ꯂꯩꯁꯅꯥꯒꯤ ꯖꯨꯁ ꯑꯃ ꯍꯥꯞꯄꯒ ꯃꯤꯛꯆꯔ ꯑꯃꯒ ꯍꯥꯞꯄ꯫ ꯁꯤꯒꯤ ꯑꯥꯏꯇꯦꯝꯁꯤꯡꯁꯤꯗ 350ꯅꯦ, ꯑꯣꯜ ꯄꯦꯀꯦꯖ ꯂꯣꯏ ꯌꯥꯎꯔꯒ꯫ ꯁꯤꯒꯤ ꯑꯥꯏꯇꯦꯝ꯫ ꯑꯗꯣ ꯁꯤꯒꯤ ꯑꯥꯏꯇꯦꯝꯁꯤꯡꯁꯦ ꯈꯪꯕ꯭ꯔꯥ, ꯑꯩꯈꯣꯏꯅ ꯑꯄꯥꯝꯕꯗꯤ ꯈꯟꯕ ꯌꯥꯒꯗ꯭ꯔꯕ? ꯍꯥꯏꯗꯤ ꯁꯤ ꯍꯥꯞꯄꯤꯌꯨ, ꯁꯤ ꯍꯥꯞꯄꯤꯒꯅꯨ ꯍꯥꯏꯕꯁꯦ ꯌꯥꯏꯌꯦꯕꯀꯣ? ꯑꯩꯒꯤ ꯑꯄꯥꯝꯕꯗ ꯂꯣꯏ ꯇꯧꯋꯦ ꯑꯩꯒꯤꯗꯤ꯫ ꯑꯣꯀꯦ꯫ ꯑꯗꯣ ꯍꯧꯖꯤꯛꯀꯤ ꯑꯣꯏꯅ ꯄꯦꯀꯦꯠꯀꯤꯁꯦ ꯁꯤ ꯅꯠꯇꯕ ꯑꯇꯣꯞꯄ ꯀꯩꯀꯩꯗꯤ ꯂꯩꯔꯤꯒꯦ? ꯄꯦꯀꯦꯖꯀꯤꯁꯦ ꯑꯇꯣꯞꯄ ꯑꯥꯏꯇꯦꯝ ꯍꯥꯏꯗꯤ 250 ꯑꯆꯧꯕꯁꯨ ꯂꯩꯌꯦꯕꯀꯣ꯫ ꯑꯇꯥꯡ ꯑꯇꯥꯡꯕ ꯃꯌꯥꯝ ꯂꯩꯌꯦ꯫ ꯁꯥꯃꯨ ꯀꯩꯀꯥ ꯍꯥꯞꯅꯤꯡꯕ ꯈꯣꯠꯅꯤꯡꯕ ꯂꯩꯕ ꯑꯗꯨ ꯂꯩꯌꯦ꯫ ꯑꯗꯨꯒ ꯁꯣꯝꯗ ꯗꯨꯀꯥꯟ ꯑꯇꯣꯞꯄ ꯃꯌꯥꯝ ꯂꯩꯌꯦ ꯁꯤꯡꯁꯦ꯫ ꯑꯗꯣ ꯁꯤ ꯄꯣꯠ ꯆꯩꯁꯤꯡꯁꯦ ꯀꯔꯝꯕ, ꯍꯥꯏꯗꯤ ꯅꯤꯉꯣꯜ ꯆꯥꯛꯀꯧꯕꯩꯇꯪ ꯅꯠꯇꯕꯤꯗꯀꯣ, ꯑꯇꯣꯞꯄ ꯑꯣꯀꯦꯖꯟꯒꯨꯝꯕꯒꯤꯗꯤ ꯄꯦꯛ ꯇꯧꯕ ꯌꯥꯕ꯭ꯔꯥ, ꯅꯠꯇ꯭ꯔꯒ ꯇꯧꯕ ꯂꯩꯕ꯭ꯔꯥ? ꯀꯁꯇꯃꯥꯏꯁ ꯑꯣꯏꯅ ꯂꯣꯏ ꯇꯧꯋꯦꯕꯀꯣ꯫ ꯑꯩꯒꯤ ꯁꯤ ꯑꯥꯏꯇꯦꯝꯁꯦ ꯗꯤꯋꯥꯂꯤꯒꯤ ꯍꯟꯗꯛꯀꯤ ꯑꯣꯏꯅ ꯄꯨꯊꯣꯛꯆꯕꯅꯦꯕ꯫ ꯗꯤꯋꯥꯂꯤꯒꯤ ꯀꯁꯇꯃꯥꯏꯁꯅꯦ, ꯏꯃꯥꯟꯅꯕꯤ ꯑꯃꯈꯛꯀꯤꯅꯦꯕꯀꯣ꯫ ꯁꯤ ꯃꯅꯨꯡꯗ ꯀꯩꯀꯩ ꯌꯥꯎꯒꯦꯗꯣ ꯌꯦꯡꯁꯦꯀꯣ꯫ ꯍꯣꯏ꯫ ꯄꯦꯛꯁꯦ ꯂꯩꯔꯦ꯫ ꯁꯤꯗ ꯌꯥꯎꯔꯤꯁꯦ ꯑꯩꯈꯣꯏꯒꯤ ꯀꯦꯟꯗꯜ ꯑꯃ ꯂꯩꯔꯦꯀꯣ꯫ ꯃꯩꯇꯩꯅ ꯁꯥꯕ ꯖ꯭ꯋꯦꯂꯔꯁꯀꯤ ꯐꯤ ꯑꯃ ꯂꯩꯔꯦ꯫ ꯑꯗꯨꯒ ꯆꯣꯀ꯭ꯂꯦꯠ ꯑꯅꯤ ꯑꯃ ꯍꯥꯞꯄꯦ꯫ ꯑꯃꯅ ꯆꯣꯀ꯭ꯂꯦꯠꯀ ꯀꯩꯅꯣꯒ, ꯀꯦꯗꯕꯔꯤꯒꯤ ꯑꯃ ꯍꯥꯞꯄꯦ꯫ ꯁꯤ ꯐ꯭ꯂꯥꯋꯔꯁꯦ, ꯐ꯭ꯂꯥꯋꯔ ꯑꯃ ꯍꯥꯞꯄꯦ꯫ ꯑꯗꯨꯒ ꯀꯦꯟꯗꯜꯁꯤꯒ ꯁꯤ ꯍꯥꯞꯄ꯫ ꯑꯗꯨꯒ ꯁꯤ ꯄꯦꯛꯁꯦ, ꯁꯤꯒꯤꯗꯅ ꯄ꯭ꯔꯥꯏꯁ ꯀꯌꯥ ꯑꯣꯏꯒꯦ? ꯁꯤꯒꯤ ꯄꯦꯛꯁꯤꯗ ꯄꯨꯂꯞꯅ ꯂꯣꯏ ꯃꯦꯀꯤꯡ ꯆꯥꯔꯖ ꯂꯣꯏ ꯌꯥꯎꯔꯒ 1200꯫ ꯑꯣꯀꯦ꯫ ꯑꯗꯨꯒ ꯁꯤꯁꯦ ꯀꯁꯇꯃꯥꯏꯁꯅꯦ, ꯑꯩꯒꯤ ꯐ꯭ꯔꯦꯟ ꯑꯃꯈꯛꯀꯤꯅꯦ, ꯃꯥꯒꯤ ꯕꯣꯏꯐ꯭ꯔꯦꯟꯗ ꯄꯤꯅꯕꯒꯤꯗꯃꯛꯇ ꯄꯦꯀꯤꯡ ꯇꯧꯋꯦ꯫ ꯁꯤꯒꯤ ꯄꯦꯛꯁꯦ ꯍꯦꯟꯗꯤ ꯄꯦꯛꯅꯦ ꯍꯥꯏꯇꯥꯔꯦꯀꯣ꯫ ꯄꯣꯠꯁꯦ ꯑꯗꯨꯝ ꯁꯨꯃꯥꯏꯅ ꯄꯨꯔꯒ ꯆꯠꯄ ꯌꯥꯕꯒꯤ ꯃꯑꯣꯡꯗꯅꯦꯕ꯫ ꯗꯤꯋꯥꯂꯤꯒꯤ ꯀꯁꯇꯃꯥꯏꯁꯅꯦ, ꯗꯗꯥ, ꯅꯨꯄꯤ ꯑꯃꯈꯛꯀꯤꯅꯦꯀꯣ, ꯃꯥꯒꯤ ꯕꯣꯏꯐ꯭ꯔꯦꯟꯗ ꯄꯤꯅꯕ ꯒꯤꯐꯅꯦꯕ ꯁꯤꯁꯤꯅ꯫ ꯃꯥꯅ ꯍꯥꯞꯄꯤꯁꯦ ꯑꯥꯏꯇꯦꯝꯁꯦ ꯑꯗꯨꯝ ꯒꯨꯂꯥ ꯍꯥꯞꯄꯦ, ꯀꯦꯟꯗꯜ ꯍꯥꯞꯄꯦ, ꯆꯣꯀ꯭ꯂꯦꯠ ꯍꯥꯞꯄꯦ, ꯆꯣꯀ꯭ꯂꯦꯠ ꯑꯃ ꯃꯆꯥ ꯑꯗꯨꯝ ꯍꯥꯞꯄꯦ, ꯑꯗꯨꯒ ꯁꯣꯟ ꯄꯥꯄ꯭ꯔꯤ ꯍꯥꯞꯄꯦ, ꯑꯗꯨꯒ ꯆꯤꯞꯁ ꯑꯃꯒ ꯍꯥꯞꯄ꯫ ꯁꯤ ꯄꯦꯀꯦꯖ ꯐꯨꯜꯁꯤꯗ ꯑꯔꯥꯎꯟ 2000ꯃꯨꯛꯀꯤ ꯔꯦꯟꯖꯅꯤ꯫ ꯑꯗꯨꯒ ꯃꯦꯀꯤꯡ ꯆꯥꯔꯖ ꯑꯣꯏꯅ ꯂꯧꯕ ꯑꯩꯅ, ꯀꯁꯇꯃꯥꯏꯁ ꯄ꯭ꯔꯗꯛꯅꯤꯅ꯫ ꯑꯣꯀꯦ꯫ ꯑꯩꯒꯤ ꯁꯤꯒꯤ ꯑꯥꯏꯇꯦꯝꯁꯦ ꯗꯤꯋꯥꯂꯤꯗꯪꯁꯨ ꯇꯧꯗꯦꯕꯀꯣ, ꯑꯇꯣꯞꯄ ꯏꯚꯦꯟꯠꯁꯀꯨꯝꯕ, ꯀꯣꯔꯄꯣꯔꯦꯠ ꯏꯚꯦꯟꯠꯁꯀꯨꯝꯕ ꯑꯗꯨꯒꯨꯝꯕꯗ ꯑꯗꯨꯝ ꯒꯤꯐ, ꯑꯦꯅꯤ ꯍꯩꯖꯤꯡꯄꯣꯠꯀꯨꯝꯕ ꯑꯣꯏꯒꯦꯔꯥ, ꯑꯦꯅꯤ ꯑꯥꯏꯇꯦꯝꯒꯨꯝꯕꯀꯣ, ꯂꯣꯏꯅꯃꯛ ꯄꯥꯝꯕ ꯀꯁꯇꯃꯥꯏꯁ ꯒꯤꯐ ꯄꯤꯅꯤꯡꯕ ꯂꯩꯕꯁꯤꯡꯗꯨ ꯑꯗꯨꯝ ꯁꯤꯗ ꯑꯣꯔꯗꯔ ꯇꯧꯕ ꯌꯥꯏꯌꯦ꯫ ꯃꯣꯏ ꯄꯣꯠꯁꯤꯡ ꯄꯨꯔꯒ ꯑꯩꯅ ꯃꯦꯀꯤꯡ ꯀꯩꯀꯥ ꯇꯧꯕꯤꯕ, ꯗꯤꯖꯥꯏꯟ ꯇꯧꯕꯤꯕ, ꯑꯗꯨꯒꯨꯝꯕꯗꯣ ꯂꯣꯏꯅ ꯁꯤꯗ ꯑꯦꯕꯥꯏꯂꯦꯕꯜ ꯑꯣꯏ꯫ ꯑꯩꯒꯤ ꯄ꯭ꯔꯗꯛꯀꯤ ꯃꯦꯀꯤꯡ ꯆꯥꯔꯖꯁꯦ 100 ꯇꯨ 500 ꯃꯨꯛꯇꯤ ꯑꯗꯨꯃꯥꯏꯅ ꯔꯦꯟꯖ ꯂꯧꯅꯤ꯫ ꯍꯥꯏꯗꯤ ꯑꯩꯈꯣꯏ ꯁꯤ ꯄ꯭ꯔꯤꯟ ꯇꯧꯔꯛꯄ ꯈꯣꯠꯄꯗ ꯄꯩꯁꯥ ꯁꯨꯝ ꯆꯪꯕꯅꯤꯅꯀꯣ꯫ ꯃꯦꯀꯤꯡ ꯇꯧꯔꯛꯄ ꯍꯥꯏꯁꯦ ꯗꯤꯖꯥꯏꯟ ꯀꯩꯀꯥ ꯁꯦꯝꯃꯛꯇꯣꯏꯅꯦ꯫ ꯁꯤꯒꯤ ꯄ꯭ꯔꯗꯛꯀꯤ ꯀꯧꯅꯥꯒꯤ ꯀꯩꯀꯥꯁꯦ ꯑꯩꯈꯣꯏꯅ ꯀꯁꯇꯃꯥꯏꯁ ꯇꯧꯔꯒ ꯁꯦꯝꯕꯅꯦꯕ꯫ ꯑꯗꯨꯅ ꯇꯣꯉꯥꯟꯅ ꯄꯦꯀꯤꯡ ꯆꯥꯔꯖꯀꯤꯗꯤ ꯂꯧꯔꯛꯑꯅꯤ꯫ ꯑꯗꯨꯒ ꯑꯦꯅꯤ ꯃꯣꯏꯅ ꯄ꯭ꯔꯗꯛꯁꯤꯡꯗ ꯃꯅꯨꯡꯗ ꯍꯥꯞꯅꯤꯡꯕ ꯄ꯭ꯔꯗꯛꯁꯤꯡꯁꯦ, ꯑꯁꯤꯒꯤꯗꯤ ꯏꯁꯥ ꯏꯁꯥꯒꯤ ꯑꯄꯥꯝꯕꯗ ꯑꯗꯨꯝ ꯄ꯭ꯔꯤꯐꯔꯦꯟꯁ ꯇꯧꯍꯜꯂꯦ꯫ ꯁꯤꯒꯤ ꯄꯦꯀꯤꯡꯁꯤꯅ 250ꯅꯦꯕꯀꯣ, 250 ꯄꯦꯀꯦꯖꯅꯦꯕ꯫ ꯑꯗꯨꯒ ꯃꯅꯨꯡꯗ ꯂꯨꯄꯥ, ꯍꯥꯏꯗꯤ ꯈꯔ ꯑꯍꯣꯡꯕ ꯍꯥꯏꯇꯥꯔꯦꯀꯣ, ꯃꯤꯅ ꯄ꯭ꯔꯤꯐꯔꯦꯟꯁ ꯇꯧꯕꯗ ꯑꯗꯨꯝ ꯅꯨꯡꯉꯥꯏꯕ꯫ ꯑꯗꯣ ꯀꯩꯅꯣ, ꯁ꯭ꯇꯥꯔꯇꯤꯡꯁꯦ 250, ꯁꯤꯅ ꯈ꯭ꯋꯥꯏꯗꯒꯤ ꯆꯤꯄꯦꯁ ꯑꯣꯏꯗꯣꯏꯅꯦꯕꯀꯣ? ꯆꯤꯄꯦꯁ ꯑꯣꯏꯗꯣꯏꯅꯦ꯫ ꯑꯣꯀꯦ꯫ ꯍꯥꯏꯗꯤ ꯕꯥꯁꯀꯦꯠꯁꯤꯒ ꯑꯃꯨꯛ ꯋꯦꯠꯇꯣ ꯆꯥꯟꯅꯗ꯭ꯔ ꯇꯥꯔꯗꯤ ꯏꯍꯥꯡ ꯍꯥꯡꯉꯒ ꯌꯥꯝ ꯐꯖꯗ꯭ꯔꯦꯅꯦꯀꯣ꯫ 250ꯁꯤꯅ ꯈ꯭ꯋꯥꯏꯗꯒꯤ ꯂꯣꯋꯦꯁꯅꯦ꯫ ꯑꯗꯨꯒ ꯃꯦꯛꯁꯤꯃꯝꯗꯤ ꯑꯥ ꯐꯥꯎ ꯌꯥꯏꯌꯦ ꯃꯤꯒꯤ꯫ ꯍꯥꯏꯗꯤ ꯁꯤꯗ ꯂꯩꯔꯤꯕ ꯄ꯭ꯔꯗꯛꯁꯤꯡꯁꯦ ꯑꯗꯨꯝ ꯑꯄꯥꯝꯕ ꯈꯜꯂꯒ ꯑꯗꯨꯝ ꯄꯣꯠ ꯄꯦꯀꯤꯡ ꯇꯧꯕ ꯌꯥꯏ꯫ ꯑꯁ, ꯑꯗꯨꯒ ꯁꯤꯗ ꯃꯍꯥꯛꯀꯤ ꯄꯣꯠꯁꯤꯡꯁꯦ ꯈꯪꯕ꯭ꯔꯥ, ꯑꯣꯔꯗꯔ ꯇꯧꯅꯤꯡꯕ ꯂꯩꯇꯥꯔꯗꯤ ꯁꯤꯒꯤ ꯐꯣꯟ ꯅꯝꯕꯔ ꯁꯤꯗ ꯂꯩꯔꯦ, ꯁꯤꯗ ꯑꯣꯔꯗꯔ ꯇꯧꯕꯤꯌꯣ꯫ ꯑꯗꯨꯒ ꯃꯥꯒꯤ ꯄ꯭ꯔꯗꯛꯁꯦ ꯍꯥꯏꯗꯤ ꯁꯝꯅ ꯍꯥꯏꯔꯕꯗꯀꯣ, ꯆꯥꯛꯍꯥꯎꯒꯤ ꯒꯨꯂꯥꯒꯨꯝꯕꯗꯣ ꯑꯗꯨꯗꯣꯀꯣ, ꯁ꯭ꯇꯣꯛꯇꯣ ꯌꯥꯝ ꯂꯩꯍꯧꯗ꯭ꯔꯕꯅꯦꯕ꯫ ꯑꯗꯨꯅꯀꯣ ꯃꯌꯥꯝꯅꯀꯣ ꯌꯥꯔꯤꯃꯈꯩ ꯉꯟꯅ ꯑꯣꯔꯗꯔ ꯇꯧꯕꯤꯌꯨ, ꯍꯥꯏꯗꯤ ꯑꯣꯔꯗꯔ ꯃꯌꯥꯝ ꯑꯃꯁꯨ ꯂꯩꯍꯧꯕꯅꯦ, ꯊꯕꯛ ꯃꯌꯥꯝ ꯑꯃ ꯁꯦꯝꯗꯅ ꯈꯣꯠꯇꯅ ꯇꯧꯔ ꯂꯩꯍꯧꯕꯅꯦ꯫ ꯑꯗꯨꯅ ꯃꯌꯥꯝ ꯌꯥꯔꯤꯈꯩ ꯌꯥꯝ ꯊꯤ ꯉꯟꯅ ꯑꯣꯔꯗꯔ ꯇꯧꯔꯒ, ꯍꯥꯏꯗꯤ ꯑꯄꯥꯝꯕ ꯄꯣꯠꯁꯛꯇꯣ ꯂꯧꯕ ꯌꯥꯕꯒꯤ ꯈꯨꯗꯣꯡꯆꯥꯕꯁꯦ ꯂꯧꯕꯤꯌꯨ꯫ ꯑꯗꯣ ꯁꯤꯅꯤ ꯑꯩ ꯉꯁꯤꯒꯤ ꯚꯤꯗꯤꯑꯣ ꯃꯇꯦꯛ ꯑꯃ, ꯍꯥꯏꯗꯤ ꯑꯩꯈꯣꯏ ꯀꯪꯂꯩꯄꯥꯛꯇ ꯀꯃꯥꯏꯅ ꯇꯧꯔꯤ, ꯀꯔꯝ ꯀꯔꯝꯕ ꯇꯧꯔꯤ ꯍꯥꯏꯕ ꯚꯤꯗꯤꯑꯣꯗꯣ ꯃꯊꯪꯒꯤ ꯚ꯭ꯂꯣꯛꯇ ꯑꯃꯨꯛ ꯎꯔꯁꯤ꯫ ꯍꯥꯏꯗꯤ ꯁꯤꯗꯒꯤꯗꯤ ꯑꯩ ꯅꯨꯡꯇꯤꯖꯥꯒꯤ ꯗꯦꯂꯤ ꯚ꯭ꯂꯣꯛ ꯇꯧꯔꯛꯑꯅꯤ ꯅꯨꯃꯤꯠ ꯅꯤꯅꯤ ꯍꯨꯝꯅꯤꯗꯤ꯫ ꯍꯌꯦꯡꯁꯨ ꯄ꯭ꯔꯣꯒ꯭ꯔꯥꯝ ꯂꯩꯔꯦ, ꯍꯪꯆꯤꯠꯁꯨ ꯄ꯭ꯔꯣꯒ꯭ꯔꯥꯝ ꯂꯩꯔꯦ, ꯃꯁꯦꯝꯁꯨ ꯄ꯭ꯔꯣꯒ꯭ꯔꯥꯝ ꯂꯩꯔꯦ, ꯚ꯭ꯂꯣꯛ ꯁꯦꯝꯕꯒꯤ ꯗꯥꯏꯔꯤꯁꯤꯒ ꯑꯩꯒ ꯀꯣꯝꯕꯤꯅꯦꯁꯟ ꯚ꯭ꯂꯣꯛ ꯉꯥꯛꯇ ꯇꯧꯔꯛꯑꯅꯤ ꯁꯤꯗꯒꯤꯗꯤ꯫ ꯑꯗꯨꯅ ꯃꯊꯪ ꯚ꯭ꯂꯣꯛ ꯂꯥꯛꯇ꯭ꯔꯤꯕ ꯃꯌꯥꯝ ꯄꯨꯟꯅ ꯀꯥꯏꯅꯔꯁꯤ꯫ ꯁꯅꯥ ꯂꯩꯕꯥꯛ ꯀꯪꯂꯩꯄꯥꯛꯅ ꯌꯥꯏꯐꯔꯦ꯫